ꯉꯁꯤꯁꯦ ꯑꯩ ꯑꯩꯈꯣꯏꯒꯤ ꯃꯅꯤꯄꯨꯔꯒꯤ ꯁꯛꯅꯥꯏꯔꯕ ꯁꯤꯡꯒꯔ ꯁꯨꯔꯦꯟꯅ ꯂꯩꯈꯤꯗ꯭ꯔꯕ ꯃꯇꯨꯡꯗ ꯑꯩꯈꯣꯏꯒꯤ ꯃꯅꯤꯄꯨꯔꯒꯤ ꯏꯆꯤꯜ ꯏꯅꯥꯎ ꯃꯌꯥꯝ ꯑꯃꯅ ꯀꯩ ꯍꯥꯏꯇꯥꯔꯦ, ꯃꯥꯒꯤ ꯂꯤꯚꯔꯁꯦ ꯇ꯭ꯔꯥꯟꯁꯄ꯭ꯂꯥꯟ ꯇꯧꯈꯤꯕ꯭ꯔꯥ ꯇꯧꯈꯤꯗꯕ꯭ꯔꯥ ꯍꯥꯏꯕꯒꯤ ꯀꯣꯏꯁꯟ ꯑꯃ ꯍꯦꯛ ꯍꯦꯛ ꯍꯪꯕ ꯀꯃꯦꯟ ꯃꯌꯥꯝ ꯑꯃ ꯊꯦꯡꯅꯖꯩ꯫ ꯑꯗꯨꯒꯤ ꯃꯊꯛꯇ ꯃꯌꯥꯝꯅ ꯁꯦꯜ ꯈꯥꯏꯖꯤꯟꯈ꯭ꯔꯀꯥꯟꯗ ꯇ꯭ꯔꯥꯟꯁꯄ꯭ꯂꯥꯟ ꯀꯩꯒꯤ ꯇꯧꯈꯤꯗꯕꯅꯣ ꯍꯥꯏꯕꯒꯤ ꯀꯣꯏꯁꯟꯁꯨ ꯑꯗꯨꯝ ꯊꯦꯡꯅꯖꯩ꯫ ꯑꯗꯨꯒ ꯈꯔ ꯑꯃꯅ ꯑꯩꯈꯣꯏꯒꯤ ꯈꯥꯏꯖꯤꯟꯈ꯭ꯔꯤꯕ ꯁꯦꯜꯁꯦ ꯐꯦꯃꯤꯂꯤ ꯃꯦꯝꯕꯔꯁꯤꯡꯁꯤꯅꯒ ꯑꯩꯈꯣꯏꯒꯤ ꯍꯦꯛꯇ ꯃꯣꯏ ꯊꯣꯛꯄ ꯁꯤꯖꯤꯟꯅꯊꯣꯛꯈ꯭ꯔꯒ ꯑꯅꯥꯕꯁꯦ ꯂꯥꯌꯦꯡꯕꯗ ꯅꯠꯇ꯭ꯔꯒ ꯇ꯭ꯔꯥꯟꯁꯄ꯭ꯂꯥꯟ ꯇꯧꯕꯁꯤꯗ ꯀꯌꯥ ꯊꯋꯥꯏ ꯌꯥꯎꯈꯤꯗꯕꯒꯤ ꯃꯑꯣꯡꯒꯨꯝꯕ ꯍꯥꯏꯇꯥꯔꯦꯀꯣ, ꯑꯗꯨꯃꯥꯏꯅ ꯆꯤꯡꯅꯕꯒꯤ ꯃꯑꯣꯡꯗ ꯀꯃꯦꯟꯁꯦ ꯇꯧꯕ ꯍꯥꯏꯇꯥꯔꯦ꯫ ꯑꯗꯨꯒꯨꯝꯕꯒꯤ ꯃꯑꯣꯡꯁꯦ ꯑꯩ ꯑꯗꯨꯝ ꯑꯗꯨꯒꯨꯝꯕ ꯀꯃꯦꯟꯁꯤꯡꯁꯦ ꯁꯨꯝ ꯎꯕ ꯐꯪꯖꯩ꯫ ꯑꯗꯨꯅ ꯅꯨꯡꯉꯥꯏꯇꯗꯅ ꯑꯩ ꯚꯤꯗꯤꯑꯣꯁꯦ ꯁꯦꯝꯖꯕꯅꯤ꯫ ꯑꯗꯨꯒ ꯃꯌꯥꯝ ꯁꯤꯌꯔ ꯇꯧꯔꯀꯥꯟꯗ ꯂꯩꯔꯤꯕ ꯃꯌꯥꯝꯒꯤ ꯗꯥꯎꯠꯁꯤꯡꯁꯦ ꯈꯪꯃꯤꯟꯅꯁꯤꯀꯣ꯫ ꯑꯩꯁꯨ ꯅꯨꯡꯉꯥꯏꯇꯕꯗꯒꯤ ꯚꯤꯗꯤꯑꯣꯁꯦ ꯁꯦꯝꯕꯅꯤ꯫ ꯑꯩꯅ ꯂꯩꯔꯤꯕ ꯍꯣꯁꯄꯤꯇꯥꯜꯁꯤꯗꯅꯤ ꯑꯩꯈꯣꯏꯒꯤ ꯁꯤꯡꯒꯔꯁꯤꯅ ꯃꯥꯒꯤ ꯇ꯭ꯔꯥꯟꯁꯄ꯭ꯂꯥꯟ ꯇꯧꯅꯕ ꯂꯥꯛꯈꯤꯕꯗꯣ꯫ ꯑꯗꯣ ꯑꯍꯥꯟꯕꯗ ꯑꯩ ꯀ꯭ꯂꯤꯌꯥꯔ ꯀꯠꯇ ꯍꯥꯏꯖꯒꯦ, ꯇ꯭ꯔꯥꯟꯁꯄ꯭ꯂꯥꯟꯃꯛꯇꯤ ꯇꯧꯈꯤꯗ꯭ꯔꯦꯀꯣ꯫ ꯃꯌꯥꯝꯒꯤ ꯗꯥꯎꯠꯇꯣ ꯑꯍꯥꯟꯕꯒꯤ ꯑꯗꯨꯃ ꯀ꯭ꯂꯤꯌꯥꯔ ꯑꯣꯏꯔꯦ, ꯇ꯭ꯔꯥꯟꯁꯄ꯭ꯂꯥꯟꯃꯛꯇꯤ ꯇꯧꯈꯤꯗ꯭ꯔꯦ꯫ ꯑꯗꯣ ꯇ꯭ꯔꯥꯟꯁꯄ꯭ꯂꯥꯟ ꯇꯧꯈꯤꯗ꯭ꯔꯤꯕꯒꯤ ꯃꯔꯝꯁꯤ ꯀꯔꯤꯒꯤꯅꯣ ꯍꯥꯏꯕ ꯃꯇꯝꯗ, ꯇ꯭ꯔꯥꯟꯁꯄ꯭ꯂꯥꯟ ꯇꯧꯕ ꯃꯇꯝꯗ ꯑꯩꯈꯣꯏꯒꯤ ꯀꯟꯗꯤꯁꯟꯁ, ꯕꯦꯁꯤꯛ ꯑꯣꯏꯕ ꯀ꯭ꯔꯥꯏꯇꯦꯔꯤꯌꯥ ꯈꯔ ꯐꯨꯜꯐꯤꯜ ꯇꯧꯕ ꯗꯔꯀꯥꯔ ꯑꯣꯏꯌꯦꯕ꯫ ꯑꯍꯥꯟꯕꯗ, ꯈꯨꯗꯝ ꯑꯣꯏꯅ ꯍꯥꯏꯔꯀꯥꯟꯗ, ꯇ꯭ꯔꯥꯟꯁꯄ꯭ꯂꯥꯟ ꯇꯧꯕ ꯃꯇꯝꯁꯤꯗ ꯗꯣꯅꯦꯠ ꯇꯧꯒꯗꯕ ꯃꯤ ꯑꯃ ꯆꯪꯉꯦꯕ, ꯂꯤꯚꯔꯁꯦ ꯄꯤꯒꯗꯕ ꯑꯃ꯫ ꯍꯥꯏꯔꯤꯕ ꯃꯤꯁꯦ ꯃꯥꯒꯤ ꯐꯦꯃꯤꯂꯤ ꯃꯦꯝꯕꯔꯗꯩ ꯑꯣꯏꯒꯗꯕꯅꯤ, ꯑꯗꯨꯒ ꯐꯤꯠ ꯑꯣꯏꯕ ꯃꯤ ꯑꯃ ꯑꯣꯏꯒꯗꯕꯅꯦꯕ꯫ ꯐꯤꯠ ꯑꯣꯏꯕ ꯍꯥꯏꯕꯁꯤꯅ ꯃꯤꯟ ꯇꯧꯕꯁꯦ ꯗꯤꯖꯤꯖ ꯑꯃꯠꯇ ꯂꯩꯇꯕ ꯃꯤꯁꯛ ꯑꯃ ꯑꯣꯏꯒꯗꯕꯅꯦꯕꯀꯣ꯫ ꯑꯗꯨꯒ ꯗꯤꯖꯤꯖ ꯑꯃꯠꯇ ꯂꯩꯇꯕꯁꯤꯒ ꯂꯣꯏꯅꯅ ꯗ꯭ꯔꯤꯡꯁꯀꯨꯝꯕ ꯇꯧꯕ, ꯑꯗꯩ ꯌꯨꯒꯨꯝꯕ ꯊꯛꯄꯒꯤ ꯍꯤꯁꯇ꯭ꯔꯤ ꯂꯩꯕ ꯌꯥꯗꯦ, ꯂꯤꯚꯔ ꯄꯤꯒꯗꯧꯔꯤꯕ ꯃꯤꯁꯦꯀꯣ꯫ ꯑꯗꯨꯝꯕ ꯀꯟꯗꯤꯁꯟ ꯑꯃ ꯂꯩꯔꯦ꯫ ꯑꯗꯨꯒ ꯍꯣꯏ, ꯐꯦꯃꯤꯂꯤ ꯃꯦꯝꯕꯔꯗ ꯃꯤ ꯂꯩꯇ꯭ꯔꯦ ꯍꯥꯏꯇꯥꯔꯒꯁꯨ, ꯑꯩꯈꯣꯏꯒꯤ ꯑꯁꯤꯕ ꯃꯤꯗꯒꯤ ꯑꯩꯈꯣꯏ DDLT ꯑꯅ ꯂꯩꯀꯣ, dead donor liver transplant ꯍꯥꯏꯅ ꯑꯗꯨꯃꯥꯏꯅ ꯂꯩ꯫ ꯍꯥꯏꯗꯤ ꯑꯁꯤꯕ ꯃꯤꯗꯒꯤ ꯑꯣꯏꯅ ꯂꯤꯚꯔꯁꯤ ꯂꯧꯕ꯫ ꯑꯗꯨꯕꯨ ꯑꯁꯤꯕ ꯃꯤꯗꯒꯤ ꯂꯤꯚꯔ ꯂꯧꯕ ꯍꯥꯏꯕꯁꯤ ꯃꯁꯤ ꯅꯦꯛꯁ ꯇꯨ ꯏꯝꯄꯣꯁꯤꯕꯜꯒꯨꯝꯕꯅꯤ, ꯄ꯭ꯔꯦꯛꯇꯤꯀꯦꯂꯤ ꯍꯥꯏꯇꯥꯔꯒꯗꯤ꯫ ꯊꯤꯑꯣꯔꯤꯇꯤꯀꯦꯂꯤ ꯄꯣꯁꯤꯕꯜ ꯑꯣꯏ, ꯑꯗꯨ ꯑꯣꯏꯇꯥꯔꯒꯁꯨ ꯀꯩꯒꯤꯅꯣ ꯄ꯭ꯔꯦꯛꯇꯤꯀꯦꯂꯤ ꯅꯦꯛꯁ ꯇꯨ ꯏꯝꯄꯣꯁꯤꯕꯜ ꯍꯥꯏꯁꯦ? ꯉꯁꯥꯏꯒꯤ ꯂꯤꯚꯔ ꯗꯣꯅꯦꯠ ꯇꯧꯒꯦ ꯍꯥꯏꯕ ꯃꯤꯁꯤꯗꯤ ꯌꯥꯝ ꯂꯩꯇꯕ, ꯑꯗꯨꯒ ꯄꯦꯁꯦꯟꯗꯤ ꯃꯌꯥꯝ ꯂꯩꯕꯅꯤꯅ ꯑꯩꯈꯣꯏꯅ ꯂꯤꯚꯔ ꯑꯁꯤꯕ ꯃꯤ ꯑꯃꯗꯒꯤ, ꯗꯦꯗ ꯕꯣꯗꯤ ꯑꯃꯗꯒꯤ ꯑꯩꯈꯣꯏ ꯂꯤꯚꯔ ꯐꯪꯕꯁꯦ ꯑꯩꯈꯣꯏ ꯌꯥꯝꯅ ꯋꯥꯕ ꯍꯥꯏꯇꯥꯔꯦꯀꯣ, ꯐꯪꯗꯕ꯫ ꯑꯗꯨꯅ ꯃꯗꯨꯒꯤ ꯑꯣꯞꯁꯟꯗꯨꯗꯤ ꯌꯥꯝ ꯀꯟꯅ ꯈꯟꯅꯗꯦ ꯇꯁꯦꯡꯅꯀꯣ꯫ ꯑꯗꯨꯅꯤ ꯉꯁꯥꯏ ꯀ꯭ꯔꯥꯏꯇꯦꯔꯤꯌꯥ ꯑꯍꯥꯟꯕꯒꯤ ꯑꯃꯁꯤ ꯂꯩꯔꯦ, ꯃꯁꯤ ꯐꯨꯜꯐꯤꯜ ꯑꯣꯏꯕ ꯗꯔꯀꯥꯔ ꯑꯣꯏ꯫ ꯑꯅꯤꯁꯨꯕꯗ ꯉꯁꯥꯏꯒꯤ ꯄꯦꯁꯦꯟ ꯃꯁꯥꯃꯛꯁꯦ ꯂꯤꯚꯔ ꯇ꯭ꯔꯥꯟꯁꯄ꯭ꯂꯥꯟ ꯇꯧꯕ ꯌꯥꯅꯕꯒꯤ ꯀꯟꯗꯤꯁꯟꯗ, ꯑꯦꯠꯂꯤꯁ ꯑꯗꯨꯒꯤ ꯀꯟꯗꯤꯁꯟ ꯐꯥꯎꯕꯗꯤ ꯂꯩꯕ ꯑꯃ ꯗꯔꯀꯥꯔ ꯑꯣꯏꯌꯦꯕ꯫ ꯃꯥꯁꯦ꯫ ꯈꯨꯗꯝ ꯑꯣꯏꯅ ꯍꯥꯏꯔꯀꯥꯟꯗ, ꯃꯥꯁꯦ ꯇ꯭ꯔꯥꯟꯁꯄ꯭ꯂꯥꯟ ꯇꯧꯗ꯭ꯔꯤꯉꯩ ꯀꯩꯅꯣꯁꯤꯗ ꯑꯩꯈꯣꯏꯒꯤ ꯇꯣꯉꯥꯟ ꯇꯣꯉꯥꯟꯕ ꯗꯤꯄꯥꯔꯠꯃꯦꯟꯗꯒꯤ ꯀ꯭ꯂꯤꯌꯔꯦꯟꯁ ꯆꯪꯉꯦꯕ꯫ ꯈꯨꯗꯝ ꯑꯣꯏꯅ ꯅꯦꯐ꯭ꯔꯣꯂꯣꯖꯤ ꯗꯤꯄꯥꯔꯠꯃꯦꯟ, ꯍꯥꯏꯗꯤ ꯀꯤꯗꯅꯤꯒꯤ ꯗꯤꯄꯥꯔꯠꯃꯦꯟꯗꯒꯤ, ꯑꯗꯒꯤ ꯀꯥꯔꯗꯤꯑꯣꯂꯣꯖꯤ ꯗꯤꯄꯥꯔꯠꯃꯦꯟꯗꯒꯤ ꯀ꯭ꯂꯤꯌꯔ ꯇꯧꯕ ꯑꯃ ꯆꯪꯉꯦꯕ, ꯃꯥꯁꯤ ꯇ꯭ꯔꯥꯟꯁꯄ꯭ꯂꯥꯟ ꯇꯧꯕꯁꯤ ꯌꯥꯅꯤ ꯍꯥꯏꯕꯒꯤ, ꯁꯦꯐ ꯑꯣꯏꯒꯅꯤ ꯍꯥꯏꯕꯒꯤ ꯄꯣꯠꯁꯛ ꯑꯃꯀꯣ꯫ ꯑꯗꯨꯒꯤ ꯃꯊꯛꯇ ꯑꯃꯨꯛꯀ ꯑꯣꯚꯔꯑꯣꯜ ꯑꯣꯏꯅ ꯁꯝꯅ ꯍꯥꯏꯔꯀꯥꯟꯗ ꯃꯥꯒꯤ ꯃꯁꯥꯗ ꯌꯥꯎꯔꯤꯕ ꯏꯒꯤꯁꯦ ꯀ꯭ꯋꯥꯂꯤꯇꯤꯁꯦ ꯀꯃꯥꯏꯅ ꯇꯧꯏ ꯀꯣ, ꯏꯁꯦ ꯄꯥꯊꯕ ꯌꯥꯏ, ꯏꯒꯁꯦ ꯌꯥꯝ ꯄꯥꯊꯔꯦ ꯍꯥꯏꯇꯥꯔꯒꯗꯤ ꯃꯗꯨꯒꯤ ꯀꯟꯗꯤꯁꯟꯗꯨꯁꯨ ꯑꯩꯈꯣꯏꯅ ꯉꯁꯥꯏꯒꯤ ꯗꯣꯅꯔꯗꯨꯁꯨ ꯂꯩꯔꯦ, ꯁꯦꯜꯁꯨ ꯂꯩꯔꯦ, ꯈꯨꯗꯤꯡꯃꯛ ꯂꯩꯔꯦ ꯍꯥꯏꯇꯥꯔꯒꯁꯨ, ꯑꯃꯨꯛꯀ ꯉꯁꯥꯏꯒꯤ ꯇ꯭ꯔꯥꯟꯁꯄ꯭ꯂꯥꯟ ꯇꯧꯕꯁꯤ ꯌꯥꯔꯣꯏꯗꯣꯏꯅꯦꯕ꯫ ꯑꯗꯨꯃꯥꯏꯅ ꯇꯧꯗꯅ ꯀ꯭ꯔꯥꯏꯇꯦꯔꯤꯌꯥ ꯃꯌꯥꯝ ꯑꯃ ꯂꯩꯀꯣ, ꯑꯩꯈꯣꯏ ꯐꯨꯜꯐꯤꯜ ꯇꯧꯒꯗꯕ꯫ ꯃꯤ ꯑꯃ ꯂꯤꯚꯔ ꯇ꯭ꯔꯥꯟꯁꯄ꯭ꯂꯥꯟ ꯇꯧꯒꯦ ꯍꯥꯏꯕ ꯀꯥꯟꯗ ꯌꯥꯝꯗ꯭ꯔꯕꯗ ꯍꯞꯇꯥ ꯑꯃꯒꯨꯝꯕꯒꯤ ꯆꯥꯡ ꯍꯥꯏꯇꯥꯔꯦ, ꯈ꯭ꯋꯥꯏꯗꯒꯤ ꯊꯨꯅ ꯑꯩꯈꯣꯏꯅ ꯋꯥꯔꯛ ꯑꯞ ꯇꯧꯕ ꯀꯥꯟꯗ, ꯈ꯭ꯋꯥꯏꯗꯒꯤ ꯊꯨꯅ ꯇꯧꯔꯀꯥꯟꯗ ꯍꯞꯇꯥ ꯑꯃꯒꯨꯝꯕꯒꯤ ꯆꯥꯡꯁꯤꯗꯤ ꯑꯗꯨꯝ ꯆꯪꯉꯦꯕꯀꯣ꯫ ꯉꯁꯥꯏꯒꯤ ꯗꯣꯅꯔꯁꯤꯒꯤꯁꯨ ꯂꯣꯏꯅ ꯌꯦꯡꯗꯣꯏꯅꯤ, ꯇꯦꯁ ꯃꯊꯪ ꯃꯊꯪ ꯇꯧꯔꯒ ꯃꯥꯁꯤ ꯐꯤꯠ ꯑꯣꯏ ꯑꯣꯏꯗꯦ, ꯃꯥꯒꯤ ꯕ꯭ꯂꯗꯀꯤ ꯅꯠꯇ꯭ꯔꯒ ꯂꯩꯔꯤꯕ ꯏꯟꯚꯦꯁꯇꯤꯒꯦꯁꯟꯁ ꯃꯌꯥꯝꯁꯤ ꯇꯧꯔꯀꯥꯟꯗ ꯐꯤꯠ ꯑꯣꯏꯕ꯭ꯔꯥ ꯑꯣꯏꯗꯕ꯭ꯔꯥ ꯄꯤꯒꯗꯧꯔꯤꯕ ꯃꯤꯁꯦ ꯃꯥꯒꯤꯁꯨꯅꯤ ꯍꯥꯏꯁꯦꯀꯣ꯫ ꯑꯗꯨꯒ ꯄꯦꯁꯦꯟ ꯃꯁꯥꯃꯛꯁꯤꯒꯤꯁꯨ ꯃꯥꯒꯤ ꯂꯩꯔꯤꯕ ꯀꯟꯗꯤꯁꯟꯁꯦ ꯍꯥꯟꯅ ꯄꯨꯔꯥ ꯐꯖꯅ ꯑꯦꯁꯦꯁ ꯇꯧꯕ ꯑꯃ ꯆꯪꯉꯦꯕ꯫ ꯑꯗꯨꯗ ꯂꯣꯏꯅ ꯀ꯭ꯔꯥꯏꯇꯦꯔꯤꯌꯥꯁꯦ ꯐꯨꯜꯐꯤꯜ ꯇꯧꯔꯀꯥꯟꯗꯅꯦꯕ ꯇ꯭ꯔꯥꯟꯁꯄ꯭ꯂꯥꯟ ꯇꯧꯔꯤꯁꯦ꯫ ꯍꯥꯏꯗꯤ ꯏꯆꯝ ꯆꯝꯅ ꯍꯦꯛꯇ ꯑꯩꯈꯣꯏꯒꯤ ꯒꯣꯜ ꯕ꯭ꯂꯦꯗꯔꯒꯤ ꯑꯣꯄꯔꯦꯁꯟ ꯑꯃ ꯇꯧꯕ ꯈꯣꯠꯄ ꯑꯗꯨꯝꯕꯒꯤ ꯃꯑꯣꯡꯗ ꯀꯩꯅꯣ ꯇꯧꯕꯒꯤ ꯃꯑꯣꯡ ꯅꯠꯇꯦꯕꯀꯣ꯫ ꯁꯝꯅ ꯍꯥꯏꯔꯀꯥꯟꯗ ꯏꯚꯟ ꯒꯣꯜ ꯕ꯭ꯂꯦꯗꯔ ꯑꯣꯄꯔꯦꯁꯟ ꯇꯧꯕ ꯍꯥꯏꯕꯗꯨꯗꯁꯨ ꯑꯩꯈꯣꯏꯒꯤ ꯀꯟꯗꯤꯁꯟꯁꯤꯡꯗꯤ ꯃꯌꯥꯝ ꯑꯃ ꯐꯨꯜꯐꯤꯜ ꯇꯧꯒꯗꯕꯗꯤ, ꯑꯗꯨꯕꯨ ꯉꯁꯥꯏ ꯇ꯭ꯔꯥꯟꯁꯄ꯭ꯂꯥꯟꯒꯨꯝꯕ ꯂꯥꯛꯄꯁꯤꯗꯤ ꯑꯃꯨꯛꯀ ꯍꯦꯟꯅ ꯌꯥꯝ ꯊꯤꯅ ꯆꯥꯎꯕ ꯄꯣꯠ ꯑꯃ, ꯀꯣꯝꯄ꯭ꯂꯤꯀꯦꯇꯦꯠ ꯑꯣꯏꯕ ꯄꯣꯠ ꯑꯃ ꯑꯣꯏꯌꯦꯕꯀꯣ꯫ ꯑꯗꯨꯅꯦ, ꯑꯗꯨꯒꯤ ꯃꯔꯝꯁꯤꯡꯁꯤꯅ ꯃꯔꯝ ꯑꯣꯏꯔꯒ ꯍꯥꯏꯇꯥꯔꯦ, ꯇ꯭ꯔꯥꯟꯁꯄ꯭ꯂꯥꯟꯃꯛꯇꯤ ꯇꯧꯈꯤꯗ꯭ꯔꯦ ꯁꯝꯋꯦꯔ ꯀꯣ, ꯃꯥꯏ ꯍꯥꯏꯗꯤ ꯀ꯭ꯔꯥꯏꯇꯦꯔꯤꯌꯥ ꯈꯔ ꯐꯨꯜꯐꯤꯜ ꯇꯧꯗꯕꯗꯒꯤ ꯍꯥꯏꯇꯥꯔꯦ, ꯑꯗꯨ ꯇꯧꯈꯤꯗ꯭ꯔꯦ꯫ ꯑꯗꯨꯝ ꯑꯣꯏꯅꯃꯛ ꯃꯥꯒꯤ ꯉꯁꯥꯏꯒꯤ ꯏꯟꯇꯔꯚꯦꯟꯁꯟ ꯄꯤꯐꯝ ꯊꯣꯛꯄꯗꯤ ꯃꯌꯥꯝ ꯑꯃ ꯄꯤꯈ꯭ꯔꯤꯕ꯫ ꯈꯨꯗꯝ ꯑꯣꯏꯅ ꯑꯩꯈꯣꯏꯒꯤ ꯊꯦꯔꯥꯄ꯭ꯌꯨꯇꯤꯛ ꯄ꯭ꯂꯥꯁꯃꯥ ꯑꯦꯛꯁꯆꯦꯟꯖ ꯀꯥꯏꯅ ꯇꯧꯕꯀꯣ꯫ ꯁꯤ ꯇꯧꯔꯀꯥꯟꯁꯤꯗ ꯃꯥꯒꯤ ꯕꯤꯂꯤꯔꯨꯕꯤꯟꯒꯤ ꯆꯥꯡꯒꯁꯦ ꯍꯟꯊꯍꯟꯕ꯫ ꯑꯩꯅ ꯎꯕꯗ ꯃꯥꯒꯤ ꯕꯤꯂꯤꯔꯨꯕꯤꯟꯁꯦ 23ꯒꯨꯝꯕ ꯑꯗꯨꯒꯤ ꯐꯥꯎꯕ ꯌꯧꯕ ꯊꯦꯡꯅꯩ꯫ ꯍꯥꯏꯗꯤꯀꯣ, ꯖꯣꯟꯗꯤꯁ ꯀꯩꯅꯣ ꯇꯧꯕꯗꯣ, ꯑꯗꯣ ꯑꯗꯒꯤ ꯍꯟꯊꯍꯜꯂꯛꯅꯕꯒꯤꯗꯃꯛꯇ ꯑꯩꯈꯣꯏꯒꯤ ꯄ꯭ꯂꯥꯁꯃꯥ ꯑꯦꯛꯁꯆꯦꯟꯖ ꯀꯥꯏꯅ ꯇꯧꯕ ꯀꯩꯅꯣ ꯄ꯭ꯔꯣꯁꯤꯖꯔ ꯂꯩ꯫ ꯑꯗꯨꯒꯨꯝꯕ ꯇꯧꯈꯤ꯫ ꯑꯗꯒꯤ ꯑꯩꯈꯣꯏ ꯁ꯭ꯇꯦꯝ ꯁꯦꯜ ꯊꯦꯔꯥꯄꯤ ꯀꯥꯏꯅ ꯂꯩꯔꯤ꯫ ꯑꯗꯨꯃꯥꯏꯅ ꯑꯣꯞꯁꯟ ꯈꯔꯗꯤ ꯑꯗꯨꯝ ꯂꯩꯀꯣ, ꯇ꯭ꯔꯥꯏ ꯑꯥꯎꯠ ꯇꯧꯕ ꯌꯥꯕ꯫ ꯑꯗꯨ ꯇꯧꯈꯤꯗꯕ ꯅꯠꯇꯦ, ꯂꯣꯏꯅ ꯇꯧꯈꯤ꯫ ꯇꯧꯕ ꯌꯥꯕ ꯈꯨꯗꯤꯡꯃꯛ ꯂꯣꯏꯅ ꯇꯧꯈꯤ꯫ ꯑꯩꯅ ꯍꯥꯏꯖꯅꯤꯡꯕꯗꯤ ꯑꯩꯈꯣꯏ ꯃꯣꯏꯒꯤ ꯐꯦꯃꯤꯂꯤ ꯃꯦꯝꯕꯔꯁꯤꯡꯅꯁꯨ ꯃꯣꯏꯒꯤ ꯕꯦꯁ ꯂꯦꯚꯦꯜꯗ ꯇꯤꯜ ꯗ ꯂꯥꯁ ꯃꯣꯃꯦꯟꯠ ꯃꯣꯏꯒꯤ ꯁꯥꯏꯠꯇꯒꯤꯁꯨ 100% ꯑꯦꯐꯔꯠꯇꯨ ꯑꯗꯨꯝ ꯊꯥꯗꯔꯒ, ꯀꯟꯅꯕꯅ ꯍꯣꯠꯅꯖꯈ꯭ꯔꯤꯅꯤ꯫ ꯍꯣꯁꯄꯤꯇꯥꯜꯒꯤ ꯁ꯭ꯇꯥꯐꯁꯤꯡ ꯑꯗꯒꯤ ꯗꯣꯛꯇꯔꯁꯤꯡ, ꯍꯣꯏ, ꯗꯣꯛꯇꯔꯁꯤꯡꯒꯤ ꯍꯣꯁꯄꯤꯇꯥꯜꯒꯤ ꯀꯩꯅꯣꯗꯨꯕꯨꯗꯤ ꯑꯩꯈꯣꯏꯒꯤ ꯏꯊꯧꯅꯤ ꯍꯥꯏꯔꯁꯤꯀꯣ, ꯑꯩꯈꯣꯏꯒꯤ꯫ ꯑꯗꯣ ꯃꯣꯏꯒꯤ ꯐꯦꯃꯤꯂꯤ ꯃꯦꯝꯕꯔꯁꯤꯡꯒꯤ ꯁꯥꯏꯠꯇꯒꯤꯁꯨ ꯕꯦꯁ ꯂꯦꯚꯦꯜꯗ ꯍꯣꯠꯅꯖꯈ꯭ꯔꯤꯅꯤ꯫ ꯑꯗꯨ ꯎꯄꯥꯏ ꯂꯩꯇꯕ ꯍꯥꯏꯁꯤꯗꯤꯀꯣ, ꯃꯤꯑꯣꯏꯕ ꯍꯥꯏꯁꯤꯗꯤ, ꯃꯤꯑꯣꯏꯕꯒꯤ ꯄꯨꯟꯁꯤꯁꯦ ꯗꯣꯛꯇꯔꯒꯤ ꯃꯈꯨꯠꯇ ꯉꯥꯛꯇ ꯂꯣꯏꯅ ꯂꯩꯕ ꯈꯣꯠꯄ ꯑꯗꯨ ꯅꯠꯇꯕ ꯑꯣꯏꯕꯅꯤꯅ, ꯉꯁꯥꯏꯒꯤ ꯍꯥꯏꯗꯤ ꯀꯟꯗꯤꯁꯟꯗꯣ ꯑꯗꯨꯃꯥꯏꯅ ꯂꯩꯈꯤꯕꯅꯤ ꯍꯥꯏꯕꯗꯨꯅꯤ ꯑꯩꯅ ꯍꯥꯏꯖꯅꯤꯡꯕꯗꯤ꯫ ꯑꯗꯨꯅ ꯃꯌꯥꯝꯅ ꯃꯣꯏ ꯐꯦꯃꯤꯂꯤ ꯃꯦꯝꯕꯔꯁꯤꯡꯁꯤꯅ ꯇꯥꯔꯒ ꯎꯔꯒ ꯌꯥꯝ ꯅꯨꯡꯉꯥꯏꯔꯣꯏꯗꯕ, ꯅꯠꯇ꯭ꯔꯒ ꯃꯥꯕꯨ ꯅꯨꯡꯁꯤꯖꯕ ꯃꯤ ꯃꯌꯥꯝꯁꯤꯅ ꯅꯨꯡꯉꯥꯏꯔꯣꯏꯗꯕ ꯀꯃꯦꯟꯁꯤꯡ ꯇꯧꯕꯗꯣ, ꯃꯗꯨ ꯇꯁꯦꯡꯅ ꯑꯩꯅꯁꯨ ꯃꯌꯥꯝ ꯊꯦꯡꯅꯕꯗꯨꯗ ꯌꯥꯝ ꯅꯨꯡꯉꯥꯏꯇꯕꯗꯩꯅꯤ ꯚꯤꯗꯤꯑꯣꯁꯤ ꯁꯦꯝꯖꯔꯤꯁꯦ꯫ ꯑꯗꯨꯒ ꯗꯣꯅꯦꯠ ꯇꯧꯕꯒꯤ ꯃꯇꯥꯡꯗꯁꯨ ꯑꯩ ꯑꯝꯇꯪ ꯍꯥꯏꯖꯒꯦ꯫ ꯑꯩꯈꯣꯏꯒꯤ ꯃꯌꯥꯝꯅ ꯃꯥꯕꯨ ꯅꯨꯡꯁꯤꯕꯤꯗꯨꯅ ꯃꯥꯒꯤꯗꯃꯛꯇꯅꯦꯅ ꯑꯩꯈꯣꯏꯁꯦ ꯑꯉꯝ ꯑꯉꯝꯕ ꯁꯦꯜ ꯈꯔ ꯗꯣꯅꯦꯠ ꯇꯧꯈ꯭ꯔꯦ꯫ ꯃꯌꯥꯝꯗꯨ ꯄꯨꯟꯁꯤꯜꯂꯛꯑꯀꯥꯟꯗ ꯃꯥꯒꯤ ꯍꯥꯏꯗꯤ ꯂꯥꯛꯁ ꯃꯌꯥꯝ ꯑꯃ ꯇꯥꯔꯦ ꯈꯣꯠꯂꯦ ꯍꯥꯏꯔꯤꯗꯣ, ꯑꯗꯨ ꯃꯌꯥꯝꯅ ꯂꯨꯄꯥ 500 500 ꯄꯤꯈꯤꯕ, 1000 ꯄꯤꯈꯤꯕ, 1000 ꯄꯤꯈꯤꯕ, 2 ꯄꯤꯈꯤꯕ ꯃꯌꯥꯝꯗꯨ ꯄꯨꯟꯁꯤꯜꯂꯒ ꯇꯥꯖꯕ ꯋꯥꯅꯦꯕꯀꯣ꯫ ꯑꯗꯣ ꯀꯅꯥꯒꯨꯝꯕ XYZ ꯑꯃꯅ ꯃꯥꯒꯤꯗꯃꯛꯇ ꯗꯣꯅꯦꯠ ꯇꯧꯔꯒꯦ, ꯃꯥꯒꯤꯗꯃꯛꯇꯅꯦ ꯄꯤꯊꯣꯛꯈꯤ ꯇꯥꯔꯒꯗꯤ, ꯃꯗꯨꯒꯤ ꯁꯦꯜꯗꯨꯒꯤ ꯃꯔꯝꯗꯨꯗ ꯌꯥꯝ ꯀꯟꯅ ꯊꯤꯕꯤꯔꯨꯔꯅꯨ ꯁꯤꯅꯤꯗ ꯑꯩꯅ ꯍꯥꯏꯖꯅꯤꯡꯕꯗꯤ ꯀꯣ꯫ ꯃꯥꯒꯤ ꯐꯦꯃꯤꯂꯤꯅ ꯀꯃꯥꯏꯅ ꯁꯤꯖꯤꯟꯅꯔꯤ, ꯀꯩꯗꯧꯔꯤ, ꯀꯃꯥꯏꯅ ꯇꯧꯔꯤ, ꯃꯗꯨ ꯌꯥꯝ ꯀꯟꯅ ꯊꯤꯐꯝ ꯊꯣꯛꯇꯕ꯭ꯔꯥ ꯍꯥꯏꯅ ꯈꯜꯂꯦ꯫ ꯃꯣꯏ ꯂꯥꯏꯌꯦꯡꯕꯗꯨꯒꯤꯗꯃꯛꯇ ꯃꯣꯏ ꯕꯦꯁ ꯂꯦꯚꯦꯜꯗ ꯍꯣꯠꯅꯖꯈ꯭ꯔꯦꯕ, ꯇꯧꯕ ꯌꯥꯕ ꯇꯧꯈ꯭ꯔꯦꯕ꯫ ꯑꯗꯨ ꯁꯦꯜꯁꯨ ꯃꯌꯥꯝ ꯆꯪꯈ꯭ꯔꯤꯅꯤ, ꯆꯪꯗꯕ ꯅꯠꯇꯦ, ꯃꯌꯥꯝ ꯆꯪꯈ꯭ꯔꯤ꯫ ꯅꯣꯏ ꯃꯌꯥꯝꯅ, ꯑꯩꯈꯣꯏ ꯃꯌꯥꯝꯅ ꯈꯥꯏꯈꯤꯕ ꯁꯦꯜ ꯃꯌꯥꯝꯗꯣ, ꯃꯗꯨꯗꯒꯤ ꯂꯦꯝꯍꯧꯔꯕ꯭ꯔꯥ, ꯀꯩꯗꯧꯔꯕ꯭ꯔꯥ, ꯑꯗꯨ ꯑꯗꯥ, ꯃꯗꯨꯃꯥꯏꯅ ꯃꯗꯣꯝꯗ ꯌꯥꯝ ꯀꯟꯅ ꯈꯟꯕꯒꯤ ꯑꯩꯈꯣꯏꯒꯤ ꯀꯃꯦꯟꯁꯤꯡ ꯎꯕ, ꯑꯩꯅ ꯁꯨꯝ ꯀꯃꯦꯟ ꯇꯧꯕ ꯎꯕ ꯐꯪꯖꯩꯑꯕ꯫ ꯃꯗꯨꯒꯨꯝꯕꯗꯣ ꯇꯁꯦꯡꯅ ꯌꯥꯝ ꯅꯨꯡꯉꯥꯏꯇꯦꯕ꯫ ꯀꯅꯥꯒꯨꯝꯕ ꯑꯃꯒꯤ ꯅꯨꯡꯁꯤꯗꯅ ꯀꯔꯤꯒꯨꯝꯕ ꯑꯃ ꯑꯩꯈꯣꯏꯅ ꯀꯠꯊꯣꯛꯈ꯭ꯔꯦ ꯍꯥꯏꯇꯥꯔꯒ, ꯃꯗꯨ ꯃꯥꯒꯤꯗꯃꯛꯇ ꯄꯤꯈ꯭ꯔꯕꯅꯦꯅ ꯑꯗꯨꯝ ꯂꯩꯕꯤꯒꯗꯕꯅꯤ ꯁꯤꯅꯤꯗ ꯑꯩꯅ ꯍꯥꯏꯖꯅꯤꯡꯕꯗꯤ ꯀꯣ꯫ ꯑꯗꯨꯒ ꯑꯇꯣꯞꯄ ꯑꯃꯁꯨ ꯍꯥꯏꯒꯦꯕ, ꯑꯩꯈꯣꯏꯒꯤ ꯀꯩ ꯍꯥꯏꯇꯥꯔꯦ, ꯃꯅꯤꯄꯨꯔꯒꯤ ꯂꯤꯚꯔ ꯇ꯭ꯔꯥꯟꯁꯄ꯭ꯂꯥꯟ ꯇꯧꯕ ꯗꯔꯀꯥꯔ ꯑꯣꯏꯕ ꯄꯦꯁꯦꯟ ꯃꯌꯥꯝ ꯑꯃꯁꯨ ꯂꯩꯅ, ꯑꯗꯨ ꯃꯌꯥꯝꯗꯨꯒꯤꯗꯃꯛꯇꯗꯤ ꯃꯌꯥꯝ ꯀꯩꯁꯨ ꯀꯟꯇ꯭ꯔꯤꯕ꯭ꯌꯨꯠ ꯇꯧꯕꯤꯗꯦ ꯀꯣ꯫ ꯑꯩ ꯍꯦꯛꯇ ꯂꯤꯁ ꯄꯤꯖꯔꯛꯀꯦꯕ, ꯑꯩꯈꯣꯏ ꯍꯣꯁꯄꯤꯇꯥꯜꯁꯤꯗ ꯃꯌꯥꯝ ꯑꯃ ꯂꯥꯛꯏꯕ ꯇ꯭ꯔꯥꯟꯁꯄ꯭ꯂꯥꯟ ꯇꯧꯕ ꯗꯔꯀꯥꯔ ꯑꯣꯏꯕ ꯂꯥꯁ ꯁ꯭ꯇꯦꯖꯇ, ꯑꯦꯟ ꯁ꯭ꯇꯦꯖꯇ ꯂꯤꯚꯔ ꯗꯤꯖꯤꯁ ꯀꯣ, ꯑꯗꯨꯃꯥꯏꯅ ꯂꯩꯕ ꯃꯌꯥꯝ ꯂꯩꯌꯦꯕ꯫ ꯑꯩ ꯍꯦꯛꯇ ꯂꯤꯁ ꯍꯦꯛꯇ ꯄꯤꯖꯔꯛꯀꯦ, ꯃꯌꯥꯝ ꯀꯟꯇ꯭ꯔꯤꯕ꯭ꯌꯨꯠ ꯇꯧꯕꯤꯒꯗ꯭ꯔꯕ? ꯀꯩꯁꯨ ꯇꯧꯕꯤꯔꯣꯏ, ꯇꯧꯁꯨ ꯇꯧꯗꯦ, ꯍꯥꯟꯅ ꯗꯔꯀꯥꯔ ꯂꯩꯕ ꯃꯤ ꯃꯌꯥꯝ ꯂꯩꯈ꯭ꯔꯦꯀꯣ꯫ ꯑꯗꯣ ꯁꯨꯔꯦꯟꯒꯤ ꯑꯣꯏꯅꯗꯤ ꯃꯌꯥꯝꯅ ꯃꯁꯛ ꯈꯪꯕꯤꯕ, ꯑꯗꯩ ꯃꯌꯥꯝꯅ ꯅꯨꯡꯁꯤꯕꯤꯕ ꯃꯤꯁꯛ ꯑꯃ ꯑꯣꯏꯕꯅꯤꯅ, ꯉꯁꯥꯏꯒꯤꯀꯣ, ꯃꯌꯥꯝꯅ ꯅꯨꯡꯁꯤꯕꯤꯗꯨꯅ ꯀꯟꯇ꯭ꯔꯤꯕ꯭ꯌꯨꯠ ꯇꯧꯕꯤꯔꯦꯕ꯫ ꯑꯗꯣ ꯇꯧꯕꯤꯔꯦ ꯍꯥꯏꯇꯥꯔꯒꯗꯤ ꯍꯧꯖꯤꯛꯃꯛ ꯐꯦꯃꯤꯂꯤ ꯃꯦꯝꯕꯔꯗ ꯀꯣꯏꯁꯟ ꯇꯧꯕꯁꯦ ꯇꯧꯕꯤꯒꯅꯨ ꯁꯤꯅꯤꯗ ꯑꯩꯅ ꯍꯥꯏꯕꯗꯤ ꯀꯣ꯫ ꯍꯥꯏꯗꯤ ꯐꯦꯃꯤꯂꯤꯅꯁꯨ ꯅꯨꯡꯉꯥꯏꯔꯣꯏ, ꯃꯤ ꯑꯝꯇꯅ ꯅꯨꯡꯉꯥꯏꯔꯣꯏ꯫ ꯑꯗꯨꯒ ꯗ꯭ꯔꯤꯡꯛꯁꯀꯤ ꯃꯇꯥꯡꯗ ꯑꯩ ꯃꯇꯥꯡꯁꯤꯗ ꯀꯩꯅꯣꯝꯇꯪꯒ ꯍꯥꯏꯖꯍꯧꯒꯦ꯫ ꯑꯩ ꯗ꯭ꯔꯤꯡꯛꯁꯀꯨꯝꯕꯁꯦ ꯀꯩꯗꯧꯅꯨꯡꯗ ꯄ꯭ꯔꯣꯃꯣꯠ ꯇꯧꯖꯗꯦ ꯑꯩꯒꯤ ꯑꯣꯏꯅꯗꯤꯀꯣ꯫ ꯑꯗꯣ ꯑꯩꯅ ꯗ꯭ꯔꯤꯡꯛꯁ ꯇꯧꯕꯁꯦ ꯐꯠꯇꯦ, ꯌꯨ ꯊꯛꯄ ꯐꯠꯇꯦ ꯈꯣꯠꯇꯦꯅ ꯍꯦꯛ ꯍꯦꯛ ꯑꯩꯈꯣꯏꯒꯤ ꯄꯣꯁꯇ ꯀꯩꯗ ꯇꯧꯕ ꯀꯥꯟꯁꯦ ꯃꯌꯥꯝꯁꯦ ꯍꯦꯛ ꯍꯦꯛ ꯅꯨꯡꯉꯥꯏꯇꯕꯒꯤ ꯃꯑꯣꯡ, ꯗꯀꯣ ꯑꯩꯈꯣꯏꯒꯤ ꯀꯥꯎꯟꯇꯔ ꯇꯧꯕ ꯍꯥꯏꯇꯥꯔꯦ, ꯑꯩꯈꯣꯏ ꯗ꯭ꯔꯥꯏ ꯑꯥꯔꯒꯨꯃꯦꯟ ꯇꯧꯕ ꯌꯥꯎꯋꯦ꯫ ꯍꯥꯏꯗꯤ ꯌꯨꯁꯤꯗꯤ ꯍꯤꯗꯥꯛ ꯑꯣꯏꯅ ꯁꯤꯖꯤꯟꯅꯔꯤ ꯅꯠꯇ꯭ꯔꯥ, ꯀꯃꯥꯏꯅ ꯐꯠꯇꯦ ꯍꯥꯏꯔꯤꯅꯣ ꯈꯣꯠꯂꯤꯅꯣ ꯀꯥꯏꯅꯀꯣ꯫ ꯑꯗꯣ that is completely irrelevant, ꯑꯩꯅ ꯍꯥꯏꯅꯤꯡꯕꯗꯤꯀꯣ, ꯀꯝꯄ꯭ꯂꯤꯠꯂꯤ ꯏꯔꯔꯦꯂꯦꯚꯦꯟꯠ ꯑꯣꯏꯌꯦꯕ, ꯗ꯭ꯔꯥꯏ ꯑꯥꯔꯒꯨꯃꯦꯟꯅꯦꯕ꯫ ꯌꯨ ꯊꯛꯄ ꯍꯥꯏꯔꯒ ꯑꯩꯅ ꯃꯤꯟ ꯇꯧꯔꯤꯁꯦ ꯑꯩꯈꯣꯏꯒꯤ ꯇꯞ ꯇꯥꯅ ꯃꯐꯝ ꯃꯔꯥꯡ ꯈꯪꯗꯅ ꯊꯛꯄ ꯑꯗꯨꯒꯨꯝꯕ ꯃꯤꯁꯤꯡꯗꯨꯅꯤ꯫ ꯉꯁꯥꯏꯒꯤ ꯊꯥ ꯑꯃꯗ, ꯆꯍꯤ ꯑꯃꯗ ꯄꯦꯛ ꯃꯆꯥ ꯑꯃ ꯊꯛꯄ ꯈꯣꯠꯄ ꯑꯗꯨꯒꯨꯝꯕ ꯃꯤꯁꯤꯡꯗꯨꯗ ꯑꯗꯨꯅ ꯀꯩ ꯍꯥꯏꯇꯥꯔꯦ, ꯑꯗꯨꯃꯛꯅ ꯂꯤꯚꯔ ꯁꯤꯔꯣꯁꯤꯁ ꯇꯧꯒꯗꯕ ꯅꯠꯇꯦꯕ꯫ ꯃꯌꯥꯝ ꯀꯣꯃꯟ ꯁꯦꯟꯁꯅꯤ ꯃꯁꯤꯗꯤꯀꯣ꯫ ꯌꯨ ꯊꯛꯄ ꯍꯥꯏꯅ ꯑꯩꯅ ꯐꯠꯇꯦꯅ ꯍꯥꯏꯔꯤꯁꯤꯅ ꯃꯤꯟ ꯇꯧꯔꯤꯁꯦ ꯉꯁꯥꯏꯒꯤ ꯂꯤꯃꯤꯠ ꯂꯩꯇꯅ ꯃꯐꯝ ꯃꯔꯥꯡ ꯈꯪꯗꯅꯀꯣ, ꯒ꯭ꯌꯥꯟ ꯃꯦꯟ ꯇꯥꯗꯅ ꯊꯛꯄ, ꯉꯥꯎꯗ꯭ꯔꯤꯐꯥꯎ ꯊꯛꯄ ꯄꯥꯔꯇꯤ ꯂꯩꯕꯗꯣ, ꯃꯗꯨꯅꯤ ꯀꯣ꯫ ꯑꯗꯨꯅ ꯃꯁꯤ ꯃꯇꯥꯡꯁꯤꯗ ꯗ꯭ꯔꯥꯏ ꯑꯥꯔꯒꯨꯃꯦꯟ ꯇꯧꯕꯗꯣ ꯑꯗꯨꯗꯨꯅ ꯇꯧꯔꯒ ꯊꯛꯀꯗꯕ, ꯊꯛꯅꯤꯡꯕꯒꯤꯗꯃꯛꯇ ꯗ꯭ꯔꯥꯏ ꯑꯥꯔꯒꯨꯃꯦꯟ ꯇꯧꯔꯒ ꯖꯁꯇꯤꯐꯥꯏ ꯇꯧꯅꯕꯒꯤꯗꯃꯛꯇ ꯗ꯭ꯔꯥꯏ ꯑꯥꯔꯒꯨꯃꯦꯟ ꯇꯧꯕꯗꯣ ꯃꯗꯨ ꯇꯧꯕꯤꯒꯅꯨ ꯁꯤꯅꯤꯗ ꯑꯩ ꯍꯥꯏꯗꯤ꯫ ꯊꯛꯅꯤꯡꯉꯒꯗꯤ ꯑꯗꯨꯝ ꯊꯛꯄꯤꯌꯨ, ꯀꯩꯁꯨꯝ ꯀꯥꯏꯗꯦ꯫ ꯇꯧꯕꯇꯕꯨ ꯀꯣꯟꯁꯤꯀ꯭ꯋꯦꯟꯁꯇꯣ ꯏꯁꯥꯅ ꯂꯣꯏꯅ ꯐꯦꯁ ꯇꯧꯒꯗꯕ ꯉꯥꯛꯇꯅꯦꯕ꯫ ꯑꯗꯒꯤ ꯀꯅꯥꯒꯨꯝꯕꯅ ꯍꯥꯏꯕ ꯌꯥꯏ, ꯗꯣꯛꯇꯔꯁꯤꯡꯁꯨ ꯌꯨ ꯑꯗꯨꯝ ꯊꯛꯄ ꯌꯥꯎꯏ-ꯑꯅ꯫ ꯌꯨ ꯊꯛꯄꯗꯣ ꯗꯣꯛꯇꯔꯅ ꯊꯛꯄꯗꯣ ꯂꯤꯃꯤꯠ ꯑꯃꯗ ꯊꯛꯅꯔꯝꯕ ꯌꯥꯏꯀꯣ꯫ ꯑꯗꯨꯒꯤ ꯃꯊꯛꯇ ꯍꯣꯏ, ꯈꯔ ꯑꯃꯗꯤ ꯃꯌꯥꯝ ꯊꯛꯑꯝꯕꯁꯨ ꯌꯥꯏ, ꯅꯨꯡꯇꯤꯒꯤ ꯊꯛꯑꯝꯕꯁꯨ ꯌꯥꯏ꯫ ꯑꯗꯣ ꯃꯌꯥꯝ ꯊꯛꯑꯦ ꯍꯥꯏꯇꯥꯔꯒꯗꯤ ꯑꯩꯈꯣꯏꯒꯤ ꯀꯩ ꯍꯥꯏꯇꯥꯔꯦ, ꯗꯣꯛꯇꯔ ꯑꯣꯏꯒꯦꯔꯥ ꯑꯣꯏꯅꯤꯡꯕ ꯑꯣꯏꯒꯦꯔꯥ, ꯀꯣꯟꯁꯤꯀ꯭ꯋꯦꯟꯁꯇꯣ ꯍꯥꯏꯔꯤꯕ ꯃꯤꯗꯨꯅ ꯑꯗꯨꯝ ꯐꯦꯁ ꯇꯧꯒꯗꯕꯅꯤ, ꯃꯁꯤ ꯀꯥꯎꯕꯤꯒꯅꯣꯕꯀꯣ꯫ ꯑꯩꯈꯣꯏ ꯍꯣꯁꯄꯤꯇꯥꯜꯗ ꯗꯣꯛꯇꯔ ꯑꯣꯏꯕ ꯃꯤꯁꯨ ꯑꯗꯨꯝ ꯑꯦꯗꯃꯤꯠ ꯇꯧꯕ ꯌꯥꯎꯋꯦꯕ, ꯂꯤꯚꯔ ꯁꯤꯔꯣꯁꯤꯁ ꯇꯧꯔꯀꯥꯟꯗꯀꯣ, ꯌꯥꯎꯗꯕ ꯅꯠꯇꯦꯕ꯫ ꯑꯗꯣ ꯃꯁꯥ ꯃꯁꯥꯗꯨꯅ ꯀꯣꯟꯁꯤꯀ꯭ꯋꯦꯟꯁꯇꯣ ꯐꯦꯁ ꯇꯧꯋꯦ ꯍꯥꯏꯕꯗꯨꯅꯦ꯫ ꯐꯅ ꯌꯥꯝꯅ ꯄꯥꯋꯔꯐꯨꯜ ꯑꯣꯏꯒꯦꯔꯥ, ꯐꯅ ꯌꯥꯝꯅ ꯁꯦꯜ ꯄꯥꯏꯒꯦꯔꯥ, ꯐꯅ ꯌꯥꯝꯅ ꯃꯃꯤꯡ ꯆꯠꯀꯦꯔꯥ, ꯋꯥꯠꯑꯦꯚꯔ ꯍꯨꯑꯦꯚꯔ ꯀꯣ, ꯃꯁꯥꯅ ꯀꯣꯟꯁꯤꯀ꯭ꯋꯦꯟꯁꯇꯣ ꯐꯦꯁ ꯇꯧꯋꯦ ꯍꯥꯏꯕꯅꯦꯕ꯫ ꯃꯁꯤꯗꯩꯗ ꯁꯨꯔꯦꯟꯒꯤ ꯋꯥ ꯅꯠꯇꯦꯀꯣ, ꯀꯅꯥꯒꯨꯝꯕꯅ ꯚꯥꯞ ꯌꯥꯝ ꯐꯗꯅ ꯁꯨꯔꯦꯟꯗ ꯑꯗꯨ ꯑꯣꯏꯅ ꯄꯥꯔꯇꯤꯀꯨꯂꯔ ꯑꯣꯏꯅ ꯍꯥꯏꯕꯒꯤ ꯋꯥ ꯅꯠꯇꯦ꯫ ꯏꯟ ꯖꯦꯅꯔꯦꯜꯅꯦ ꯑꯩꯅ ꯍꯥꯏꯖꯔꯤꯁꯤꯗꯤ, ꯏꯆꯤꯟ ꯏꯅꯥꯎ ꯃꯌꯥꯝꯁꯤꯡꯗ ꯅꯨꯡꯁꯤꯗꯅꯀꯣ꯫ ꯑꯗꯨꯝ ꯑꯩꯅꯗꯤ ꯅꯨꯡꯇꯤ ꯈꯨꯗꯤꯡꯒꯤ ꯃꯅꯤꯄꯨꯔꯒꯤ ꯃꯤꯁꯤꯡ ꯑꯗꯨꯝ ꯅꯨꯡꯇꯤꯒꯤ ꯊꯦꯡꯅꯩ, ꯁꯦꯡꯅ ꯍꯥꯏꯔꯀꯥꯟꯗ ꯇ꯭ꯔꯥꯟꯁꯄ꯭ꯂꯥꯟ ꯇꯧꯗ꯭ꯔꯗꯤ ꯌꯥꯗꯕ꯫ ꯑꯗꯣ ꯃꯅꯤꯄꯨꯔꯗꯒꯤ ꯂꯥꯛꯄ ꯂꯤꯚꯔꯒꯤ ꯄꯦꯁꯦꯟꯁꯤꯡꯁꯦ ꯑꯌꯥꯝꯕꯅ ꯌꯨ ꯃꯌꯥꯝ ꯊꯛꯄꯒꯤ ꯀꯩꯅꯣ ꯇꯧꯕ, ꯂꯤꯚꯔ ꯁꯤꯔꯣꯁꯤꯁ ꯇꯧꯔꯒ ꯂꯥꯛꯄ ꯄꯦꯁꯦꯟꯅ ꯑꯌꯥꯝꯕ ꯑꯣꯏꯀꯣ꯫ ꯑꯗꯨ ꯅꯨꯡꯉꯥꯏꯇꯗꯅ ꯍꯥꯏꯖꯕꯅꯤ꯫ ꯑꯗꯨꯒ ꯉꯁꯥꯏ ꯁꯨꯔꯦꯟꯒꯤ ꯃꯇꯥꯡꯗ ꯑꯩꯅ ꯍꯥꯏꯕꯗꯣ, ꯐꯦꯃꯤꯂꯤꯅ ꯅꯨꯡꯉꯥꯏꯔꯣꯏꯗꯕ, ꯑꯗꯒꯤ ꯃꯌꯥꯝꯅ ꯗꯣꯅꯦꯠ ꯇꯧꯐꯝ ꯊꯣꯛꯄ ꯇꯧꯕꯤꯈ꯭ꯔ ꯃꯇꯨꯡꯗ ꯑꯗꯨꯃꯥꯏꯅ ꯅꯨꯡꯉꯥꯏꯇꯕ ꯀꯃꯦꯟ ꯃꯌꯥꯝ ꯇꯧꯕꯗꯣ ꯇꯧꯕꯤꯒꯅꯨ꯫ ꯇ꯭ꯔꯥꯟꯁꯄ꯭ꯂꯥꯟꯒꯤꯗꯤ ꯇꯧꯈꯤꯗ꯭ꯔꯦ, ꯇꯧꯕ ꯌꯥꯕ ꯀꯟꯗꯤꯁꯟ ꯑꯣꯏꯗꯕꯗꯒꯤ ꯇꯧꯈꯤꯗꯕꯅꯤ꯫ ꯑꯗꯨꯒ ꯃꯇꯥꯡꯁꯤꯗ ꯇ꯭ꯔꯥꯟꯁꯄ꯭ꯂꯥꯟ ꯇꯧꯔꯣꯏꯗꯕ ꯑꯣꯏꯇꯥꯔꯒꯗꯤ ꯀꯔꯤꯒꯤ ꯑꯦꯗꯃꯤꯠ ꯇꯧꯔꯤꯅꯣ ꯀꯥꯏꯅ ꯍꯥꯏꯕ, ꯀꯨꯏꯅ ꯀꯔꯤꯒꯤ ꯑꯁꯨꯛ ꯀꯨꯏꯅ ꯂꯩꯔꯤꯅꯣ ꯀꯥꯏꯅ, ꯍꯣꯁꯄꯤꯇꯥꯜ ꯂꯩꯔꯒ ꯁꯦꯜ ꯑꯗꯨꯌꯥꯝ ꯆꯪꯍꯜꯂꯤꯅꯣ, ꯃꯌꯥꯝꯗꯒꯤ ꯀꯩꯗꯧꯕꯩ ꯁꯦꯜ ꯈꯥꯏꯔꯤꯅꯣ ꯍꯥꯏꯕꯒꯨꯝꯕ, ꯑꯗꯨꯝꯕꯁꯨ ꯑꯗꯨꯝ ꯑꯩ ꯂꯣꯏ ꯊꯦꯡꯅꯩꯀꯣ꯫ ꯐꯅ ꯌꯥꯝꯅ ꯑꯩ ꯀꯃꯦꯟ ꯃꯌꯥꯝ ꯄꯥꯔꯕ ꯃꯇꯨꯡꯗꯅꯦ ꯑꯩꯅ ꯉꯁꯤ ꯚꯤꯗꯤꯑꯣꯁꯤ ꯁꯦꯝꯃꯤꯁꯦꯀꯣ꯫ ꯑꯗꯣ ꯑꯗꯨꯒꯤ ꯃꯇꯥꯡꯗ ꯑꯣꯏꯔꯒꯅ ꯑꯩꯅ ꯍꯥꯏꯖꯅꯤꯡꯕꯁꯦ, ꯑꯩꯈꯣꯏꯒꯤ ꯂꯤꯚꯔꯁꯦ ꯇ꯭ꯔꯥꯟꯁꯄ꯭ꯂꯥꯟ ꯇꯧꯗ꯭ꯔꯒꯗꯤ ꯌꯥꯔꯔꯣꯏ ꯍꯥꯏꯕ ꯀꯟꯗꯤꯁꯟꯗꯤ ꯑꯣꯏꯔꯦꯕ ꯃꯤꯁꯛꯁꯦꯀꯣ꯫ ꯑꯗꯨ ꯑꯣꯏꯇꯥꯔꯒꯁꯨ ꯉꯁꯥꯏ ꯀ꯭ꯔꯥꯏꯇꯦꯔꯤꯌꯥꯁꯤꯡꯗꯨꯁꯨ ꯐꯨꯜꯐꯤꯜ ꯇꯧꯕ ꯑꯃꯗꯤ ꯗꯔꯀꯥꯔ ꯑꯣꯏꯔꯦꯕ ꯇ꯭ꯔꯥꯟꯁꯄ꯭ꯂꯥꯟꯁꯤ ꯇꯧꯒꯦ ꯍꯥꯏꯇꯥꯔꯒꯗꯤ꯫ ꯑꯗꯣ ꯍꯥꯏꯔꯤꯕ ꯀꯟꯗꯤꯁꯟꯁꯤ ꯇꯥꯔꯛꯅꯕꯒꯤꯗꯃꯛꯇ ꯉꯁꯥꯏꯒꯤ ꯏꯟꯇꯔꯚꯦꯟꯁꯟ ꯃꯌꯥꯝ ꯑꯃ ꯄꯤꯕ ꯗꯔꯀꯥꯔ ꯑꯣꯏꯌꯦꯕꯀꯣ꯫ ꯍꯥꯏꯗꯤ ꯍꯤꯗꯥꯛ ꯃꯌꯥꯝ ꯄꯤꯕ ꯗꯔꯀꯥꯔ ꯑꯣꯏ꯫ ꯉꯁꯥꯏ ꯑꯩꯅ ꯄ꯭ꯂꯥꯁꯃꯥ ꯑꯦꯛꯁꯆꯦꯟꯖꯀ ꯍꯥꯏꯈꯤꯕ, ꯑꯗꯩ ꯑꯇꯣꯞ ꯑꯇꯣꯞꯄ ꯍꯤꯗꯥꯛ ꯃꯌꯥꯝ ꯑꯃ ꯄꯤꯕ ꯗꯔꯀꯥꯔ ꯑꯣꯏ ꯀꯣ꯫ ꯑꯗꯨ ꯇꯧꯔꯀꯥꯟꯁꯤꯗ ꯃꯥꯁꯤ ꯀꯔꯤꯒꯨꯝꯕ ꯏꯝꯄ꯭ꯔꯨꯞ ꯇꯧꯔꯛꯑꯒꯗꯤ ꯍꯥꯏꯔꯤꯕ ꯀꯟꯗꯤꯁꯟꯗꯨꯗ ꯐꯤꯖꯤꯕꯜ ꯑꯣꯏꯕ ꯀꯟꯗꯤꯁꯟ, ꯇ꯭ꯔꯥꯟꯁꯄ꯭ꯂꯥꯟꯀꯤꯗꯃꯛꯇ ꯐꯤꯖꯤꯕꯜ ꯑꯣꯏꯕ ꯀꯟꯗꯤꯁꯟꯗ ꯂꯥꯛꯑꯒꯗꯤ ꯑꯗꯨꯗ ꯇꯧꯕꯒꯤ ꯋꯥꯅꯦꯕ꯫ ꯑꯗꯨ ꯅꯠꯇ꯭ꯔꯒ ꯇꯥꯔꯒꯗꯤ ꯍꯦꯛꯇ ꯁꯦꯜ ꯂꯩꯔꯦ ꯍꯥꯏꯔꯒꯁꯨ ꯌꯥꯗꯦ ꯀꯣ꯫ ꯑꯗꯩ ꯈꯨꯗꯤꯡꯃꯛ ꯍꯦꯛꯇ ꯌꯥꯝꯅ ꯏꯆꯝ ꯆꯝꯕ ꯄꯣꯠꯁꯛ, ꯌꯥꯝꯅ ꯁ꯭ꯇ꯭ꯔꯦꯠ ꯐꯣꯔꯋꯥꯔꯗ ꯑꯣꯏꯕ ꯑꯗꯨꯒꯨꯝꯕ ꯄꯣꯠ ꯑꯃ ꯅꯠꯇꯦ ꯍꯥꯏꯕꯗꯨꯅꯤꯗ ꯑꯩꯅ ꯃꯌꯥꯝꯗ ꯍꯥꯏꯖꯅꯤꯡꯕꯁꯦ꯫ ꯃꯌꯥꯝ ꯁꯤꯌꯔ ꯇꯧꯔꯒ ꯈꯪꯃꯤꯟꯅꯁꯤ꯫ ꯏꯆꯤꯟ ꯏꯅꯥꯎꯁꯤꯡꯒꯤ ꯗꯥꯎꯠꯇꯨꯁꯨ ꯀ꯭ꯂꯤꯌꯥꯔ ꯑꯣꯏꯒꯗ꯭ꯔꯥ ꯍꯥꯏꯅ ꯈꯟꯖꯩꯀꯣ꯫ ꯃꯁꯤ ꯍꯥꯏꯔꯒ ꯑꯩ ꯇꯦꯟꯁꯤꯟꯖꯒꯦ꯫ Thank you.